ꯍꯧꯖꯤꯛ ꯍꯧꯖꯤꯛ ꯀꯔꯤꯒꯨꯝꯕ ꯑꯅꯧꯕ ꯆꯤꯐ ꯃꯤꯅꯤꯁꯇꯔ ꯑꯃ ꯂꯥꯛꯑꯒ ꯐ꯭ꯂꯣꯔ ꯇꯦꯁ ꯇꯧꯅꯕꯒꯤꯗꯃꯛꯇ ꯃꯅꯤꯄꯨꯔ ꯒꯕꯔꯅꯔꯅ ꯑꯦꯁꯦꯝꯕ꯭ꯂꯤ ꯀꯧꯅꯕꯒꯤꯗꯃꯛꯇ ꯁꯃꯟ ꯇꯧꯕꯗ ꯑꯥꯔꯇꯤꯀꯜ 174 ꯁꯤꯖꯤꯟꯅꯔꯛꯄ ꯃꯇꯝꯗ ꯊꯥ 6 ꯍꯦꯟꯗꯣꯛꯈ꯭ꯔꯕꯅꯤꯅ ꯑꯥꯔꯇꯤꯀꯜ 174 ꯀ꯭ꯂꯣꯖ 1 ꯚꯥꯏꯑꯣꯂꯦꯠ ꯇꯧꯕ ꯃꯇꯝꯗ ꯀꯝꯗꯧꯅ ꯒꯕꯔꯅꯔꯅ ꯍꯧꯖꯤꯛ ꯐ꯭ꯂꯣꯔ ꯇꯦꯁ ꯇꯧꯅꯕꯒꯤꯗꯃꯛꯇ ꯑꯦꯁꯦꯝꯕ꯭ꯂꯤ ꯁꯃꯟ ꯇꯧꯒꯦ ꯍꯥꯏꯔꯤꯕꯅꯣ, ꯍꯥꯎꯁ ꯁꯃꯟ ꯇꯧꯒꯦ ꯍꯥꯏꯔꯤꯕꯅꯣ? ꯑꯗꯨ ꯑꯣꯏꯔꯒꯗꯤ ꯒꯕꯔꯅꯔ ꯑꯁꯤ ꯃꯅꯤꯄꯨꯔ ꯑꯩꯈꯣꯏꯒꯤ ꯚꯥꯔꯠꯀꯤ ꯁꯪꯕꯤꯙꯥꯟꯒꯤ ꯃꯇꯨꯡ ꯏꯟꯅ ꯍꯧꯖꯤꯛ ꯍꯥꯎꯁ ꯁꯃꯟ ꯇꯧꯕꯗ ꯑꯊꯤꯡꯕ ꯂꯩꯔꯕ꯭ꯔꯥ? ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯑꯣꯅꯔꯦꯕꯜ ꯄ꯭ꯔꯁꯤꯗꯦꯟꯠ ꯁ꯭ꯔꯤ K ꯃꯦꯘꯆꯟꯗ꯭ꯔꯒꯤ behalf of Manipur Pradesh Congress Committee, ꯒꯕꯔꯅꯔꯗ ꯉꯁꯤ 22nd July 2025 ꯄꯤꯁꯤꯟꯈ꯭ꯔꯦ꯫ ꯃꯁꯤꯒꯤ ꯅꯥꯏꯟ ꯄꯦꯖꯦꯁ ꯂꯦꯇꯔ ꯑꯁꯤ ꯑꯩꯈꯣꯏꯅ ꯈꯪꯅꯤꯡꯂꯤꯕ ꯀꯣꯏꯁꯟ ꯃꯉꯥ, ꯁꯪꯕꯤꯙꯥꯟꯒꯤ ꯑꯣꯏꯕ ꯀꯣꯏꯁꯟ ꯃꯉꯥ ꯑꯃ ꯍꯪꯂꯤ꯫ ꯃꯁꯤꯒꯤ ꯃꯔꯨꯑꯣꯏꯅ ꯑꯩꯈꯣꯏꯅ ꯍꯪꯂꯤꯕꯁꯤ, ꯃꯁꯤꯒꯤ ꯂꯦꯇꯔ ꯑꯁꯤ ꯔꯥꯖ ꯚꯕꯟꯅ, ꯔꯥꯖ ꯚꯕꯟꯒꯤ ꯒꯕꯔꯅꯔ ꯁꯦꯀ꯭ꯔꯦꯇꯔꯤꯌꯦꯠꯅ ꯃꯁꯤ ꯔꯤꯁꯤꯞ ꯇꯧꯍꯧꯔꯦ ꯉꯁꯤꯒꯤ ꯅꯨꯃꯤꯠꯁꯤꯗ꯫ ꯍꯧꯖꯤꯛ ꯂꯩꯔꯤꯕ ꯃꯅꯤꯄꯨꯔꯒꯤ 12 ꯁꯨꯔꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ, ꯃꯅꯤꯄꯨꯔꯒꯤ ꯕꯤꯙꯥꯟ ꯁꯚꯥ ꯑꯁꯤ ꯍꯧꯖꯤꯛ ꯍꯧꯖꯤꯛ ꯃꯁꯤ ꯍꯤꯡꯂꯤꯕ꯭ꯔꯥ ꯅꯠꯇ꯭ꯔꯒ ꯁꯤꯔꯕ꯭ꯔꯥ, ꯁꯤꯈ꯭ꯔꯕ꯭ꯔꯥ, ꯅꯠꯇ꯭ꯔꯒ ꯃꯁꯤ ꯁꯪꯕꯤꯙꯥꯅꯤꯛ ꯑꯣꯏꯕ ꯃꯑꯣꯡꯗ ꯌꯦꯡꯒꯦ ꯍꯥꯏꯔꯒ ꯃꯁꯤ ꯗꯤꯖꯣꯜꯚ ꯇꯧꯔꯦ ꯍꯥꯏꯅ ꯂꯧꯕ ꯌꯥꯔꯕ꯭ꯔꯥ? ꯍꯥꯏꯕꯗꯤ ꯐꯦꯕ꯭ꯔꯨꯋꯥꯔꯤꯒꯤ 2025ꯀꯤ 12 ꯐꯦꯕ꯭ꯔꯨꯋꯥꯔꯤ ꯑꯣꯔ ꯅꯠꯇ꯭ꯔꯒ 11 ꯐꯦꯕ꯭ꯔꯨꯋꯥꯔꯤꯒꯤ ꯃꯤꯗ ꯅꯥꯏꯠꯇꯒꯤ ꯑꯣꯟꯋꯥꯔꯗꯁꯇꯒꯤ ꯚꯥꯔꯠꯀꯤ ꯁꯪꯕꯤꯙꯥꯟꯒꯤ ꯑꯥꯔꯇꯤꯀꯜ 174ꯒꯤ ꯃꯇꯨꯡ ꯏꯟꯅ ꯃꯁꯤ ꯀꯔꯤ ꯐꯤꯕꯝꯗ ꯂꯩꯔꯤꯒꯦ? ꯃꯅꯤꯄꯨꯔ ꯕꯤꯙꯥꯟ ꯁꯚꯥ, 12 ꯁꯨꯕ ꯃꯅꯤꯄꯨꯔ ꯕꯤꯙꯥꯟ ꯁꯚꯥꯒꯤ ꯁ꯭ꯇꯦꯇꯁꯁꯤ ꯀꯔꯤꯅꯣ ꯍꯥꯏꯕꯁꯤꯒꯤ ꯃꯇꯥꯡꯗ ꯃꯅꯤꯄꯨꯔꯒꯤ ꯃꯤꯌꯥꯝꯗ ꯃꯗꯨꯒꯤ ꯈꯪꯗꯦ, ꯃꯗꯨꯒꯤ ꯚꯥꯔꯠꯀꯤ ꯑꯩꯈꯣꯏꯒꯤ ꯁꯪꯕꯤꯙꯥꯟꯒꯤ ꯑꯥꯔꯇꯤꯀꯜ 174ꯗ ꯍꯥꯏꯔꯤꯕꯁꯤ, 174ꯒꯤ ꯀ꯭ꯂꯣꯖ 1ꯗ ꯍꯥꯏꯔꯤꯕꯁꯤ ꯒꯕꯔꯅꯔꯅ ꯁꯦꯁꯟ, ꯂꯥꯁ ꯁꯦꯁꯟ ꯍꯧꯈꯤꯕꯗꯨꯒꯤ ꯂꯥꯁ ꯁꯤꯇꯤꯡꯗꯨꯒ ꯃꯊꯪꯒꯤ ꯅꯦꯛꯁ ꯁꯦꯁꯟꯗꯨꯒꯤ ꯑꯍꯥꯟꯕ ꯁꯤꯇꯤꯡꯒꯤ ꯃꯔꯛꯁꯤꯗ ꯊꯥ 6 ꯍꯦꯟꯕ ꯌꯥꯔꯣꯏ ꯍꯥꯏꯕꯁꯤ꯫ ꯑꯅꯤꯁꯨꯕꯗꯅ ꯑꯥꯔꯇꯤꯀꯜ 174 ꯀ꯭ꯂꯣꯖ 2Bꯁꯤꯗ ꯒꯕꯔꯅꯔꯅ ꯗꯤꯖꯣꯜꯚ ꯇꯧꯕꯒꯤ ꯀꯣꯟꯁꯇꯤꯇ꯭ꯌꯨꯁꯅꯦꯜ ꯄꯥꯋꯔ ꯑꯗꯨ, ꯑꯣꯊꯣꯔꯤꯇꯤ ꯑꯗꯨ ꯄꯤ꯫ ꯑꯗꯨꯕꯨ ꯑꯩꯈꯣꯏꯅ ꯌꯦꯡꯕ ꯌꯥꯔꯤꯁꯤ, ꯃꯅꯤꯄꯨꯔꯒꯤ ꯒꯣꯚꯔꯅꯔꯅ ꯑꯦꯁꯦꯝꯕ꯭ꯂꯤ ꯁꯦꯁꯟ ꯇꯧꯅꯤ ꯍꯥꯏꯅ ꯀꯧꯔꯝꯃꯒ, ꯐꯦꯕ꯭ꯔꯨꯋꯥꯔꯤꯒꯤ ꯇꯥꯡ 9ꯗ ꯃꯅꯤꯄꯨꯔꯒꯤ ꯆꯤꯐ ꯃꯤꯅꯤꯁꯇꯔꯅ ꯔꯤꯖꯥꯏꯟ ꯇꯧꯈ꯭ꯔꯕ ꯃꯇꯨꯡꯗ, ꯅꯨꯃꯤꯠꯇꯨꯃꯛꯇꯗ ꯒꯣꯚꯔꯅꯔꯅ ꯃꯍꯥꯛꯅ ꯍꯥꯟꯅ ꯁꯃꯟ ꯇꯧꯕꯒꯤ ꯑꯣꯔꯗꯔ ꯂꯩꯔꯝꯕ ꯖꯅꯋꯥꯔꯤ ꯇꯥꯡ 24, 2025ꯀꯤ ꯂꯦꯇꯔ ꯑꯗꯨꯕꯨ ꯃꯁꯥꯃꯛꯅ ꯅꯜ ꯑꯦꯟ ꯚꯣꯏꯗ ꯍꯥꯏꯗꯅ ꯂꯥꯎꯊꯣꯛꯈꯤꯕ꯫ ꯐꯦꯕ꯭ꯔꯨꯋꯥꯔꯤꯒꯤ ꯇꯥꯡ 11ꯗ ꯑꯦꯁꯦꯝꯕ꯭ꯂꯤ ꯐꯝꯅꯤ ꯍꯥꯏꯅ ꯁꯃꯟ ꯇꯧꯔꯝꯕꯗꯨ ꯒꯣꯚꯔꯅꯔꯅ ꯐꯦꯕ꯭ꯔꯨꯋꯥꯔꯤꯒꯤ ꯇꯥꯡ 9ꯗ ꯃꯍꯥꯛꯅ ꯍꯥꯟꯅ ꯁꯃꯟ ꯇꯧꯔꯝꯃꯤꯕ ꯑꯣꯔꯗꯔ ꯖꯅꯋꯥꯔꯤꯒꯤ ꯇꯥꯡ 24 ꯑꯗꯨ ꯅꯜ ꯑꯦꯟ ꯚꯣꯏꯗ ꯍꯥꯏꯅ ꯂꯥꯎꯊꯣꯛꯈ꯭ꯔꯦ꯫ ꯑꯗꯨꯒꯤ ꯃꯇꯨꯡꯗꯒꯤꯗꯤ ꯉꯁꯤ ꯄ꯭ꯔꯁꯤꯗꯦꯟ ꯔꯨꯜ ꯑꯁꯤ ꯂꯥꯛꯈ꯭ꯔꯦ꯫ ꯍꯧꯖꯤꯛ ꯑꯩꯈꯣꯏꯅ ꯀꯣꯏꯁꯟ ꯃꯉꯥ ꯍꯪꯂꯤ꯫ ꯃꯁꯤꯗ ꯑꯩꯈꯣꯏꯅ ꯁꯨꯄ꯭ꯔꯤꯝ ꯀꯣꯔꯠꯀꯤ ꯔꯦꯐꯔꯦꯟꯁ ꯈꯔꯁꯨ ꯄꯤꯔꯤ꯫ ꯃꯔꯨꯑꯣꯏꯅ ꯃꯁꯤꯒꯤ ꯑꯦꯟꯇꯥꯌꯔ ꯀꯣꯄꯤꯁꯦ ꯑꯩꯈꯣꯏꯒꯤ ꯄ꯭ꯔꯦꯁ ꯃꯦꯗꯤꯌꯥꯒꯤ ꯃꯇꯥꯡꯗꯁꯨ ꯑꯩꯈꯣꯏ ꯐꯪꯍꯟꯖꯒꯅꯤ꯫ ꯒꯨꯖꯔꯥꯠ ꯑꯦꯁꯦꯝꯕ꯭ꯂꯤꯒꯤ ꯃꯇꯥꯡꯗ 2022ꯒꯤ ꯁ꯭ꯄꯦꯁꯦꯜ ꯔꯦꯐꯔꯦꯟꯁ ꯑꯃ ꯀꯣꯠ ꯇꯧꯔꯤ꯫ ꯑꯗꯨꯒ ꯂꯣꯏꯅ ꯂꯣꯏꯅꯅ ꯚꯥꯔꯠꯀꯤ ꯁꯪꯕꯤꯙꯥꯟꯒꯤ ꯑꯥꯔꯇꯤꯀꯜ 174 ꯑꯁꯤ ꯃꯁꯤꯃꯛꯇꯗ ꯀꯝꯄ꯭ꯂꯤꯠ ꯀꯣꯠ ꯑꯣꯏꯅ ꯌꯥꯎꯖꯔꯕ ꯃꯗꯨꯒꯨꯝꯕ ꯑꯥꯔꯇꯤꯀꯜ ꯑꯃꯅꯤ꯫ ꯒꯕꯔꯅꯔꯅ ꯑꯥꯔꯇꯤꯀꯜ 174ꯁꯤꯒꯤ ꯃꯇꯥꯡꯗ at an advice of the Council of Minister with the Chief Minister of the State ꯑꯁꯤꯒꯤ ꯃꯇꯨꯡ ꯏꯟꯅ ꯇꯧꯕꯒꯤ ꯃꯇꯥꯡꯗꯁꯨ ꯀꯣꯟꯁꯇꯤꯇ꯭ꯌꯨꯁꯟ ꯕꯦꯟꯁꯀꯤ ꯖꯖꯃꯦꯟ ꯅꯕꯝ ꯔꯦꯂꯤꯌꯥꯒꯤ ꯃꯇꯥꯡꯗꯁꯨ ꯑꯩꯈꯣꯏꯅ ꯁꯤꯗ ꯀꯣꯠ ꯇꯧꯏ꯫ ꯑꯗꯨꯒ ꯑꯣꯅꯔꯦꯕꯜ ꯒꯕꯔꯅꯔꯅ Assembly, House of the Legislature ꯑꯁꯤꯒꯤ ꯃꯇꯥꯡꯗ ꯄꯥꯋꯔ ꯇꯨ ꯁꯃꯟꯒꯤ ꯃꯇꯥꯡꯗꯁꯨ ꯑꯦꯁ.ꯑꯥꯔ. ꯕꯣꯃꯥꯏꯒꯤ ꯖꯖꯃꯦꯟ ꯑꯗꯨ ꯍꯥꯞꯄꯤ꯫ ꯀꯔꯝ ꯀꯔꯝꯕ ꯀꯣꯟꯁꯇꯤꯇ꯭ꯌꯨꯁꯅꯦꯜ ꯑꯣꯕ꯭ꯂꯤꯒꯦꯁꯟ ꯂꯩꯒꯦ ꯍꯥꯏꯕ꯫ ꯍꯧꯖꯤꯛ ꯑꯩꯈꯣꯏꯅ ꯃꯔꯨꯑꯣꯏꯅ ꯉꯁꯤꯒꯤ ꯂꯥꯛꯆꯔꯤꯕꯁꯤ ꯋꯥꯍꯪ ꯃꯉꯥꯅꯤ꯫ ꯑꯍꯥꯟꯕ ꯋꯥꯍꯪꯁꯤ ꯀꯔꯤꯅꯣ ꯍꯥꯏꯕ ꯃꯇꯝꯁꯤꯗ ꯑꯩꯈꯣꯏꯅ ꯒꯕꯔꯅꯔꯗ ꯍꯪꯂꯤ ꯃꯗꯨꯗꯤ ꯀꯣꯏꯁꯟ ꯃꯉꯥ꯫ Is it to be concluded that the present 12th Manipur Legislative Assembly, as it stands since 12th February 2025, or as it stands today, is alive? ꯍꯧꯖꯤꯛ ꯍꯧꯖꯤꯛ ꯐꯦꯕ꯭ꯔꯨꯋꯥꯔꯤꯒꯤ ꯇꯥꯡ 12, 2025ꯇꯒꯤ ꯍꯧꯔꯦ ꯍꯥꯏꯔꯒ ꯉꯁꯤꯐꯥꯎꯗ, ꯅꯠꯇ꯭ꯔꯒ ꯍꯧꯖꯤꯛ ꯍꯧꯖꯤꯛ ꯂꯩꯔꯤꯕ ꯃꯅꯤꯄꯨꯔꯒꯤ 12 ꯁꯨꯔꯕ ꯃꯅꯤꯄꯨꯔꯒꯤ ꯕꯤꯙꯥꯟ ꯁꯚꯥ ꯑꯁꯦ, ꯃꯁꯤꯒꯤ ꯁ꯭ꯇꯦꯇꯁ ꯑꯁꯦ, ꯃꯁꯤ ꯍꯤꯡꯂꯤꯕ꯭ꯔꯥ ꯍꯥꯏꯕꯒꯤ ꯋꯥꯍꯪꯁꯤ꯫ ꯑꯅꯤꯁꯨꯕ ꯋꯥꯍꯪꯗ, is it to be concluded that the present 12 Manipur Legislative Assembly, as it stands since 12 February 2025, or as it stands today, is dead? ꯃꯁꯤ ꯍꯧꯖꯤꯛ ꯍꯧꯖꯤꯛ ꯂꯩꯔꯤꯕꯁꯤ 12 ꯐꯦꯕ꯭ꯔꯨꯋꯥꯔꯤ 2025ꯇꯒꯤ ꯍꯧꯖꯤꯛ ꯂꯩꯔꯤꯕ ꯑꯁꯤ ꯅꯠꯇ꯭ꯔꯒ ꯍꯧꯖꯤꯛ ꯍꯧꯖꯤꯛ ꯂꯩꯔꯤꯕ ꯑꯁꯤ ꯃꯅꯤꯄꯨꯔꯒꯤ 12 ꯁꯨꯕ ꯕꯤꯙꯥꯟ ꯁꯚꯥ ꯑꯁꯤ ꯁꯤꯔꯕ꯭ꯔꯥ ꯍꯥꯏꯕꯒꯤ ꯋꯥꯍꯪꯅꯤ꯫ ꯑꯍꯨꯝꯁꯨꯕꯗ, is it concluded that the present 12 Manipur Legislative Assembly, as it stands since 12 February 2025 or as it stands today, is constitutionally deemed to be dissolved? Question mark. ꯍꯥꯏꯕꯗꯤ ꯍꯧꯖꯤꯛ ꯍꯧꯖꯤꯛ ꯂꯩꯔꯤꯕ 12 ꯁꯨꯕ ꯃꯅꯤꯄꯨꯔ ꯕꯤꯙꯥꯟ ꯁꯚꯥ ꯑꯁꯤ 12 ꯐꯦꯕ꯭ꯔꯨꯋꯥꯔꯤ 2025ꯇꯒꯤ ꯌꯦꯡꯂꯦ ꯍꯥꯏꯔꯒ ꯅꯠꯇ꯭ꯔꯒ ꯉꯁꯤ ꯉꯁꯤꯃꯛ ꯑꯁꯤ ꯂꯩꯔꯤꯕ 12 ꯁꯨꯕ ꯕꯤꯙꯥꯟ ꯁꯚꯥ ꯑꯁꯤ ꯁꯪꯕꯤꯙꯥꯅꯤꯛ ꯑꯣꯏꯕ ꯃꯑꯣꯡꯗ ꯀꯣꯟꯁꯇꯤꯇ꯭ꯌꯨꯁꯅꯦꯜꯂꯤ ꯑꯣꯏꯅ ꯗꯤꯖꯣꯜꯚ ꯇꯧꯔꯦ ꯍꯥꯏꯅ ꯂꯧꯕ ꯌꯥꯔꯕ꯭ꯔꯥ ꯍꯥꯏꯕꯒꯤ ꯀ꯭ꯋꯦꯁꯆꯟ꯫ ꯃꯔꯤꯁꯨꯕꯗ, is it to be concluded that the present 12 Manipur Legislative Assembly suffices necessary conditions for the Honorable Governor to dissolve the Legislative Assembly under Article 174(2)(b) of the Constitution of India? ꯍꯥꯏꯕꯗꯤ ꯍꯧꯖꯤꯛ ꯂꯩꯔꯤꯕ 12 ꯁꯨꯔꯕ ꯃꯅꯤꯄꯨꯔ ꯕꯤꯙꯥꯟ ꯁꯚꯥ ꯑꯁꯦ ꯍꯧꯖꯤꯛ ꯍꯧꯖꯤꯛ ꯂꯩꯔꯤꯕ ꯐꯤꯕꯝ ꯑꯁꯤꯗ ꯑꯣꯅꯔꯦꯕꯜ ꯒꯕꯔꯅꯔꯅ ꯁꯐꯤꯁꯤꯌꯦꯟꯠ ꯅꯦꯁꯦꯁꯔꯤ ꯀꯟꯗꯤꯁꯟ ꯑꯗꯨ ꯂꯣꯏꯅꯃꯛ ꯂꯩꯔꯦ ꯍꯥꯏꯅ ꯂꯧꯕꯤꯔꯕ꯭ꯔꯥ? ꯑꯗꯨ ꯂꯧꯕꯤꯔꯦ ꯍꯥꯏꯔꯒꯗꯤ ꯂꯦꯖꯤꯁꯂꯦꯇꯤꯚ ꯑꯦꯁꯦꯝꯕ꯭ꯂꯤ ꯑꯁꯤ ꯗꯤꯖꯣꯜꯚ ꯇꯧꯅꯕꯒꯤꯗꯃꯛꯇ ꯅꯦꯁꯦꯁꯔꯤ ꯀꯟꯗꯤꯁꯟ ꯑꯗꯨ ꯀꯝꯄ꯭ꯂꯤꯠꯂꯤ ꯁꯐꯤꯁꯤꯌꯦꯟꯠ ꯑꯣꯏꯔꯦ ꯍꯥꯏꯅ ꯂꯧꯕꯤꯔꯕ꯭ꯔꯥ? Under Article 174, clause 2, sub clause (b) of the Constitution ꯃꯈꯥꯗ, ꯃꯔꯝꯗꯤ ꯑꯥꯔꯇꯤꯀꯜ 174(2)(b)ꯒꯤ ꯃꯈꯥꯗ ꯒꯕꯔꯅꯔ ꯈꯛꯇꯅ, ꯒꯕꯔꯅꯔꯅ ꯑꯦꯁꯦꯝꯕ꯭ꯂꯤ ꯗꯤꯖꯣꯜꯚ ꯇꯧꯕ ꯉꯝꯕꯒꯤ ꯀꯣꯟꯁꯇꯤꯇ꯭ꯌꯨꯁꯅꯦꯜ ꯄꯥꯋꯔ ꯄꯤꯔꯤꯕꯅ ꯁꯪꯕꯤꯙꯥꯟꯗ꯫ ꯃꯉꯥꯁꯨꯕꯗ, is it to be concluded that any actions or orders of the Honorable Governor of Manipur in future to summon the next assembly sitting as per Article 174 of the Constitution of India, if in case a new Chief Minister of Manipur is to demonstrate his or her floor taste in the Legislative Assembly, will tantamount to a violation of the Article 174, clause 1, and hence the Honorable Governor will be constitutionally barred from summoning the sitting for the next assembly session of the remaining term of the 12 Manipur Legislative Assembly? ꯍꯥꯏꯕꯒꯤ ꯑꯥꯔꯊꯗꯤ ꯍꯧꯖꯤꯛ ꯍꯧꯖꯤꯛ ꯀꯔꯤꯒꯨꯝꯕ ꯑꯥꯔꯇꯤꯀꯜ 1, ꯀꯔꯤꯒꯨꯝꯕ ꯍꯧꯖꯤꯛ ꯑꯅꯧꯕ ꯁꯔꯀꯥꯔ ꯑꯃ ꯂꯥꯛꯑꯦꯅ ꯈꯜꯂꯁꯤ, ꯑꯅꯧꯕ ꯆꯤꯐ ꯃꯤꯅꯤꯁꯇꯔ ꯑꯃ ꯋꯥꯁꯛ ꯂꯧꯔꯦꯅ ꯈꯜꯂꯁꯤ, ꯑꯗꯨ ꯑꯣꯏꯔꯒꯗꯤ ꯑꯅꯧꯕ ꯆꯤꯐ ꯃꯤꯅꯤꯁꯇꯔ ꯑꯗꯨ ꯑꯦꯁꯦꯝꯕ꯭ꯂꯤꯗ, ꯕꯤꯙꯥꯟ ꯁꯚꯥꯗ ꯐ꯭ꯂꯣꯔ ꯇꯦꯁ ꯇꯧꯅꯕꯒꯤꯗꯃꯛꯇ ꯃꯅꯤꯄꯨꯔꯒꯤ ꯒꯕꯔꯅꯔ ꯑꯥꯔꯇꯤꯀꯜ 174 ꯁꯤꯖꯤꯟꯅꯩꯅ ꯍꯥꯏꯔꯒ ꯍꯥꯎꯁ ꯁꯃꯟ ꯇꯧꯒꯗꯧꯔꯤꯕ꯫ ꯑꯗꯨ ꯀꯔꯤꯒꯨꯝꯕ ꯍꯥꯎꯁ ꯁꯃꯟ ꯇꯧꯔꯛꯄ ꯃꯇꯝꯗꯨꯗꯗꯤ ꯍꯧꯖꯤꯛꯀꯤ ꯑꯥꯔꯇꯤꯀꯜ 174 ꯀ꯭ꯂꯣꯖ 1ꯗ ꯍꯥꯏꯔꯤꯕ ꯊꯥ 6 ꯑꯁꯤ ꯍꯦꯟꯕ ꯌꯥꯔꯣꯏ ꯍꯥꯏꯔꯤꯕꯁꯦ, ꯃꯁꯤ ꯍꯦꯟꯗꯣꯛꯈ꯭ꯔꯕꯅꯤꯅ ꯃꯗꯨ ꯑꯥꯔꯇꯤꯀꯜ 174 ꯀ꯭ꯂꯣꯖ 1 ꯑꯁꯤ ꯚꯥꯏꯑꯣꯂꯦꯠ ꯇꯧꯐꯝ ꯊꯣꯛꯏ ꯍꯥꯏꯅ ꯂꯧꯕ ꯌꯥꯔꯕ꯭ꯔꯥ? ꯑꯗꯨ ꯑꯣꯏꯔꯒꯗꯤ ꯀꯔꯝꯍꯥꯏꯅ ꯇꯧꯗꯅ ꯑꯣꯅꯔꯦꯕꯜ ꯒꯕꯔꯅꯔꯅ ꯑꯅꯧꯕ ꯆꯤꯐ ꯃꯤꯅꯤꯁꯇꯔ ꯑꯃ ꯋꯥꯁꯛ ꯂꯧꯔꯒꯗꯤ, ꯑꯅꯧꯕ ꯆꯤꯐ ꯃꯤꯅꯤꯁꯇꯔ ꯑꯗꯨ ꯐ꯭ꯂꯣꯔ ꯇꯦꯁ ꯇꯧꯅꯕꯒꯤꯗꯃꯛꯇ, ꯕꯤꯙꯥꯟ ꯁꯚꯥ ꯇꯧꯅꯕꯒꯤꯗꯃꯛꯇ ꯑꯥꯔꯇꯤꯀꯜ 174 ꯁꯤꯖꯤꯟꯅꯔꯒ ꯀꯝꯗꯧꯅ ꯒꯕꯔꯅꯔꯅ ꯁꯃꯟ ꯇꯧꯒꯗꯧꯔꯤꯕꯅꯣ ꯍꯥꯏꯕꯒꯤ ꯃꯇꯥꯡꯗꯅꯤ꯫ ꯑꯗꯨꯅ ꯒꯕꯔꯅꯔꯅ ꯚꯥꯔꯠꯀꯤ ꯁꯪꯕꯤꯙꯥꯟ ꯌꯦꯡꯉꯦ ꯍꯥꯏꯔꯒ ꯑꯥꯔꯇꯤꯀꯜ 174ꯒꯤ ꯃꯇꯨꯡ ꯏꯟꯅ ꯁꯃꯟ ꯀꯝꯗꯧꯅ ꯇꯧꯒꯗꯧꯔꯤꯕꯅꯣ? ꯐꯣꯔ the remaining term, ꯂꯩꯔꯤꯕ 12 ꯁꯨꯔꯕ ꯃꯅꯤꯄꯨꯔ ꯕꯤꯙꯥꯟ ꯁꯚꯥ ꯑꯁꯤꯒꯤ ꯔꯤꯃꯦꯅꯤꯡ ꯇꯔꯝꯁꯤꯡꯁꯤꯒꯤ ꯃꯇꯥꯡꯗ ꯍꯥꯏꯕꯒꯤ ꯀꯣꯏꯁꯟ ꯌꯥꯝ ꯃꯔꯨ ꯑꯣꯏꯕ ꯑꯩꯈꯣꯏꯒꯤ ꯁꯪꯕꯤꯙꯥꯟꯒꯤ ꯑꯣꯏꯕ ꯀꯣꯏꯁꯟ ꯃꯉꯥꯁꯤꯅꯤ ꯉꯁꯤ ꯂꯦꯇꯔ ꯑꯁꯤꯗ ꯑꯩꯈꯣꯏꯒꯤ ꯃꯅꯤꯄꯨꯔꯒꯤ ꯒꯕꯔꯅꯔꯗ ꯊꯝꯖꯔꯝꯃꯤꯕꯁꯦ꯫ ꯑꯗꯨꯅ ꯃꯁꯤꯒꯤ ꯀꯣꯏꯁꯟ ꯃꯉꯥꯁꯤ ꯑꯣꯅꯔꯦꯕꯜ ꯃꯅꯤꯄꯨꯔ DC president Shri K Meghachandra ꯑꯃꯁꯨꯡ ꯑꯣꯅꯔꯦꯕꯜ ꯍꯧꯖꯤꯛ MLA ꯑꯣꯏꯔꯤꯕ ꯁꯤꯒꯤ ꯃꯇꯥꯡꯗ ꯍꯪꯖꯕ ꯋꯥꯍꯪꯅꯤ꯫ ꯑꯩꯈꯣꯏꯅ ꯑꯁꯥ ꯇꯧꯖꯩ ꯃꯗꯨꯗꯤ ꯑꯣꯅꯔꯦꯕꯜ ꯒꯕꯔꯅꯔꯅ ꯃꯁꯤ ꯀꯣꯏꯁꯟ ꯃꯉꯥ ꯑꯁꯦ ꯃꯁꯤ ꯁꯨꯡꯁꯣꯏ ꯁꯣꯏꯗꯅ ꯄꯥꯎꯈꯨꯝ ꯄꯤꯔꯛꯀꯅꯤ ꯍꯥꯏꯕ ꯑꯁꯤꯒꯤ ꯃꯇꯥꯡꯗ꯫ ꯒꯕꯔꯅꯔ ꯊꯦꯡꯅꯔꯛꯄ꯭ꯔꯣ? No, no, we didn't meet the governor. ꯑꯩꯈꯣꯏꯒꯤ ꯑꯦꯝꯗꯤ ꯒꯕꯔꯅꯔꯗ ꯄꯤꯔꯝꯕ ꯑꯦꯠ ꯔꯥꯖ ꯚꯕꯟ ꯁꯦꯀ꯭ꯔꯦꯇꯔꯤꯌꯦꯠ ꯀꯣꯏꯁꯟ ꯃꯉꯥ ꯑꯗꯨꯗ꯫ ꯑꯗꯨꯅ ꯑꯩꯈꯣꯏꯅ ꯒꯕꯔꯅꯔꯅ ꯑꯣꯔꯦꯂꯤ ꯔꯤꯄ꯭ꯂꯥꯏ ꯄꯤꯔꯛꯀꯅꯤ ꯍꯥꯏꯕꯗꯨ ꯅꯠꯇꯦ꯫ ꯑꯩꯈꯣꯏꯅ ꯄꯥꯝꯖꯔꯤꯕꯁꯦ ꯏꯟ ꯔꯤꯇꯟꯗ ꯒꯕꯔꯅꯔꯅ, ꯔꯥꯖ ꯚꯕꯟꯅ ꯀꯣꯏꯁꯟ ꯃꯉꯥꯗꯣ ꯑꯗꯨꯒꯤ ꯃꯇꯥꯡꯗ ꯍꯧꯖꯤꯛ ꯍꯧꯖꯤꯛ ꯂꯩꯔꯤꯕ ꯃꯅꯤꯄꯨꯔ ꯕꯤꯙꯥꯟ ꯁꯚꯥ ꯑꯁꯤ ꯍꯤꯡꯂꯤꯕ꯭ꯔꯥ? ꯅꯝꯕꯔ 1꯫ ꯍꯧꯖꯤꯛ ꯍꯧꯖꯤꯛ ꯂꯩꯔꯤꯕ ꯃꯅꯤꯄꯨꯔ ꯕꯤꯙꯥꯟ ꯁꯚꯥ 12 ꯁꯨꯕꯁꯤ ꯁꯤꯔꯕ꯭ꯔꯥ? ꯅꯝꯕꯔ 2꯫ ꯑꯍꯨꯝꯁꯨꯕꯗ ꯍꯧꯖꯤꯛ ꯂꯩꯔꯤꯕ ꯃꯅꯤꯄꯨꯔꯒꯤ ꯕꯤꯙꯥꯟ ꯁꯚꯥ ꯑꯁꯤ constitutionally deemed to be dissolved ꯍꯥꯏꯅ ꯂꯧꯕ ꯌꯥꯔꯕ꯭ꯔꯥ? ꯃꯔꯤꯁꯨꯕꯗ ꯍꯧꯖꯤꯛ ꯂꯩꯔꯤꯕ ꯐꯤꯕꯝ ꯑꯁꯤꯗ ꯃꯅꯤꯄꯨꯔꯒꯤ ꯒꯕꯔꯅꯔꯅ ꯑꯦꯁꯦꯝꯕ꯭ꯂꯤ ꯑꯁꯤ ꯗꯤꯖꯣꯜꯚ ꯇꯧꯅꯕꯒꯤꯗꯃꯛꯇ ꯁꯐꯤꯁꯤꯌꯦꯟ ꯅꯦꯁꯦꯁꯔꯤ ꯀꯟꯗꯤꯁꯟ ꯑꯗꯨ ꯂꯩꯔꯦ ꯍꯥꯏꯅ ꯂꯧꯕꯤꯔꯕ꯭ꯔꯥ? ꯃꯉꯥꯁꯨꯕꯗ ꯍꯧꯖꯤꯛ ꯍꯧꯖꯤꯛ ꯀꯔꯤꯒꯨꯝꯕ ꯑꯅꯧꯕ ꯆꯤꯐ ꯃꯤꯅꯤꯁꯇꯔ ꯑꯃ ꯂꯥꯛꯑꯒ ꯐ꯭ꯂꯣꯔ ꯇꯦꯁ ꯇꯧꯅꯕꯒꯤꯗꯃꯛꯇ ꯃꯅꯤꯄꯨꯔ ꯒꯕꯔꯅꯔꯅ ꯑꯦꯁꯦꯝꯕ꯭ꯂꯤ ꯀꯧꯅꯕꯒꯤꯗꯃꯛꯇ ꯁꯃꯟ ꯇꯧꯕꯗ ꯑꯥꯔꯇꯤꯀꯜ 174 ꯁꯤ ꯁꯤꯖꯤꯟꯅꯔꯛꯄ ꯃꯇꯝꯗ ꯊꯥ 6 ꯍꯦꯟꯗꯣꯛꯈ꯭ꯔꯕꯅꯤꯅ ꯑꯥꯔꯇꯤꯀꯜ 174 ꯀ꯭ꯂꯣꯖ 1 ꯚꯥꯏꯑꯣꯂꯦꯠ ꯇꯧꯕ ꯃꯇꯝꯗ ꯀꯝꯗꯧꯅ ꯒꯕꯔꯅꯔꯅ ꯍꯧꯖꯤꯛ ꯐ꯭ꯂꯣꯔ ꯇꯦꯁ ꯇꯧꯅꯕꯒꯤꯗꯃꯛꯇ ꯑꯦꯁꯦꯝꯕ꯭ꯂꯤ ꯁꯃꯟ ꯇꯧꯒꯦ ꯍꯥꯏꯔꯤꯕꯅꯣ, ꯍꯥꯎꯁ ꯁꯃꯟ ꯇꯧꯒꯦ ꯍꯥꯏꯔꯤꯕꯅꯣ? ꯑꯗꯨ ꯑꯣꯏꯔꯒꯗꯤ ꯒꯕꯔꯅꯔ ꯑꯁꯤ ꯃꯅꯤꯄꯨꯔ, ꯑꯩꯈꯣꯏꯒꯤ ꯚꯥꯔꯠꯀꯤ ꯁꯪꯕꯤꯙꯥꯟꯒꯤ ꯃꯇꯨꯡ ꯏꯟꯅ ꯍꯧꯖꯤꯛ ꯍꯥꯎꯁ ꯁꯃꯟ ꯇꯧꯕꯗ ꯑꯊꯤꯡꯕ ꯂꯩꯔꯕ꯭ꯔꯥ ꯍꯥꯏꯕꯒꯤ ꯋꯥꯍꯪꯁꯤꯅꯤ, ꯀꯣꯏꯁꯟ ꯃꯉꯥꯁꯤ꯫